ꯁꯤꯕꯨ ꯑꯣꯔꯒꯅꯥꯏꯖ ꯇꯧꯕꯤꯔꯤꯕ ꯁꯗꯔꯟ ꯇꯥꯡꯈꯨꯜ ꯁ꯭ꯇꯨꯗꯦꯟꯠꯁ ꯌꯨꯅꯤꯌꯟꯒꯤ ꯃꯦꯝꯕꯔ ꯄꯨꯝꯅꯃꯛ, ꯑꯣꯔꯒꯅꯥꯏꯖꯤꯡ ꯀꯃꯤꯇꯤꯒꯤ ꯃꯦꯝꯕꯔ ꯄꯨꯝꯅꯃꯛꯄꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯗꯥꯏꯁꯇ ꯂꯦꯡꯁꯤꯟꯕꯤꯔꯤꯕ ꯗꯤꯒꯅꯤꯇꯔꯤꯁ ꯄꯨꯝꯅꯃꯛ ꯑꯩꯍꯥꯛꯅ ꯏꯀꯥꯏ ꯈꯨꯝꯅꯕ ꯎꯠꯆꯔꯤ꯫ ꯈ꯭ꯋꯥꯏꯗꯒꯤ ꯃꯔꯨꯑꯣꯏꯅ ꯉꯁꯤꯁꯤ ꯑꯃꯨꯛꯇ ꯇꯨꯡ ꯏꯟꯗꯕ ꯑꯩꯈꯣꯏ ꯄꯨꯝꯅꯃꯛꯀꯤ ꯏꯌꯥꯝꯕ, ꯑꯣꯅꯔꯦꯕꯜ ꯆꯤꯐ ꯃꯤꯅꯤꯁꯇꯔꯒꯤ ꯏꯜꯗꯦꯁ ꯕ꯭ꯔꯗꯔ ꯑꯃ ꯑꯩꯈꯣꯏ ꯗꯥꯏꯁꯇ ꯂꯦꯡꯁꯤꯟꯕꯤꯔꯤ꯫ ꯑꯩꯍꯥꯛꯅ ꯏꯀꯥꯏ ꯈꯨꯝꯅꯕ ꯎꯠꯆꯔꯤ꯫ ꯃꯥꯡꯗ ꯂꯦꯡꯁꯤꯟꯕꯤꯔꯤꯕ ꯇꯣꯉꯥꯟ ꯇꯣꯉꯥꯟꯕ ꯚꯤꯂꯦꯖꯇꯒꯤ ꯑꯁꯤꯒꯨꯝꯕ ꯀꯟꯐꯔꯦꯟꯁ ꯀꯝ ꯁ꯭ꯄꯣꯔꯠꯁ ꯃꯤꯠ ꯑꯁꯤꯕꯨ ꯁꯔꯨꯛ ꯌꯥꯕꯤꯒꯗꯧꯔꯤꯕ ꯑꯩꯒꯤ ꯏꯆꯤꯜ ꯏꯅꯥꯎ, ꯇꯨꯡꯒꯤ ꯌꯨꯝꯕꯤꯔꯦꯜ ꯑꯣꯏꯕꯤꯒꯗꯧꯔꯤꯕ ꯁꯥꯇ꯭ꯔ ꯅꯍꯥꯔꯣꯜ, ꯈ꯭ꯋꯥꯏ ꯈꯤꯕꯤꯛ ꯄ꯭ꯔꯤꯟꯠ ꯑꯃꯁꯨꯡ ꯏꯂꯦꯛꯇ꯭ꯔꯣꯅꯤꯛ ꯃꯦꯗꯤꯌꯥꯒꯤ media persons, ladies and gentlemen, ꯑꯩ ꯋꯥ ꯌꯥꯝ ꯁꯥꯡꯅ ꯉꯥꯡꯖꯔꯣꯏ꯫ ꯃꯥꯡꯗ ꯎꯔꯤꯕ ꯏꯁꯤꯡꯁꯦ ꯑꯁꯤ ꯍꯦꯗ Mr. Biren, who is the present Chief Minister, was not the IFCD minister. He don't have water in this dam. He inaugurated all the dams. Mapithel alias Thoubal Dam, Dolaithabi Dam, Khuga Dam. ꯁꯤ ꯃꯥꯅ ꯏꯅꯣꯒ꯭ꯔꯦꯠ ꯇꯧꯔꯝꯃꯦꯕ꯫ ꯃꯥꯅ ꯃꯤꯅꯤꯁꯇꯔ IFCD ꯑꯣꯏꯕ ꯃꯇꯝꯗ ꯃꯥꯅ ꯁꯔꯒꯤ ꯚꯤꯖꯟꯒꯤ ꯃꯈꯥꯗ ꯑꯩꯈꯣꯏꯒꯤ ꯁ꯭ꯇꯦꯠꯇꯒꯤ ꯍꯦꯟꯅ ꯐꯕꯅꯤ ꯖꯦꯅꯔꯦꯜ ꯀꯟꯐꯔꯦꯟꯁꯁꯦ꯫ ꯁꯤꯏꯪ ꯏꯁ ꯕꯤꯂꯤꯚꯤꯡ ꯍꯥꯏꯅ ꯈꯨꯡꯒꯪ ꯄꯨꯝꯅꯃꯛꯇ ꯂꯩꯔꯤꯕ ꯏꯆꯤꯜ ꯏꯅꯥꯎꯁꯤꯡꯁꯤ ꯃꯐꯝ ꯑꯃꯗ ꯑꯩꯈꯣꯏ ꯄꯨꯟꯁꯤꯜꯂꯦ ꯍꯥꯏꯔꯒ ꯑꯃꯒ ꯑꯃꯒ ꯋꯥꯔꯤ ꯁꯥꯟꯅꯔꯕ, ꯐꯥꯎꯗꯣꯛꯅꯔꯕ, ꯑꯩꯒꯤ ꯊꯃꯣꯏꯒꯤ ꯋꯥꯔꯤ ꯃꯌꯥꯝ ꯁꯥꯟꯅꯔꯀꯥꯟꯗꯗꯤ ꯑꯩꯈꯣꯏ ꯅꯛꯁꯤꯜꯂꯛꯄ ꯍꯦꯜꯂꯦꯕ꯫ When we meet each other, we come more closer in our heart. ꯑꯗꯨꯅ ꯑꯩꯈꯣꯏ ꯌꯨꯅꯤꯇꯤ ꯊꯨꯒꯥꯏꯕ ꯉꯝꯗꯦꯕ꯫ ꯈ꯭ꯋꯥꯏꯗꯒꯤ ꯑꯩꯅ ꯅꯨꯡꯉꯥꯏꯖꯩ, ꯑꯩ ꯍꯔꯥꯎꯖꯩ꯫ ꯑꯗꯨꯅ ꯑꯩꯁꯨ ꯋꯤꯁ ꯇꯧꯖꯔꯤ ꯃꯗꯨꯗꯤ 33ꯁꯨꯕ General Conference cum Sports Meet ꯑꯁꯦ ꯃꯥꯏ ꯄꯥꯛꯄ ꯑꯣꯏꯅ ꯐꯦꯕ꯭ꯔꯨꯋꯥꯔꯤꯒꯤ ꯇꯥꯡ 1 ꯐꯥꯎꯕ ꯆꯠꯊꯅꯅꯕ ꯏꯁꯣꯔꯅ ꯊꯧꯖꯥꯜ ꯄꯤꯕꯤꯔꯁꯅꯨ ꯍꯥꯏꯗꯨꯅ ꯑꯩꯅ ꯏꯁꯣꯔꯗ ꯈꯨꯔꯨꯝꯖꯔꯤ꯫ ꯑꯩꯈꯣꯏ ꯔꯥꯖꯅꯤꯇꯤꯒꯤ ꯃꯇꯥꯡꯗ ꯑꯩꯅ ꯈꯖꯤꯛꯇꯪ ꯄꯟꯖꯔꯕꯗ, ꯔꯥꯖꯅꯤꯇꯤ ꯇꯧꯔꯤꯕꯁꯤ for the welfare of our people, to promote our youth to excel, ꯈꯝ ꯊꯦꯡꯅ ꯃꯈꯣꯏꯁꯤ ꯌꯧꯅꯅꯕ ꯃꯈꯣꯏ ꯃꯈꯣꯏꯅ ꯏꯜꯂꯤꯕ ꯁ꯭ꯄꯣꯔꯠꯁꯇ ꯑꯣꯏꯔꯁꯨ, ꯂꯥꯏꯔꯤꯛ ꯇꯝꯕꯗ ꯑꯣꯏꯔꯁꯨ, ꯀꯜꯆꯔꯒꯤ ꯂꯝꯗ ꯑꯣꯏꯔꯁꯨ, ꯑꯗꯨꯅ ꯑꯗꯨꯒꯨꯝꯕꯒꯤ ꯑꯆꯧꯕ ꯑꯣꯄꯣꯔꯆꯨꯅꯤꯇꯤ ꯑꯃ ꯑꯁꯤꯒꯨꯝꯕ ꯖꯦꯅꯔꯦꯜ ꯀꯟꯐꯔꯦꯟꯁ ꯀꯝ ꯁ꯭ꯄꯣꯔꯠꯁ ꯃꯤꯠ ꯑꯁꯤꯗ ꯁꯣꯏꯗꯅ ꯄꯤꯕ ꯑꯣꯏꯒꯅꯤ꯫ ꯑꯩꯈꯣꯏꯒꯤ ꯔꯥꯖꯅꯤꯇꯤ ꯇꯧꯕ ꯃꯇꯝꯗ ꯃꯥꯏꯀ꯭ꯔꯣꯐꯣꯟ ꯑꯃ ꯎꯕꯗ ꯄꯉꯥꯡ ꯉꯥꯡꯕ, ꯄꯪꯍꯥꯏ ꯍꯥꯏꯕ, ꯉꯝꯃꯣꯏꯗꯧꯕꯁꯨ ꯀꯩꯁꯨ ꯍꯥꯏꯕꯗꯨ ꯑꯣꯅꯔꯦꯕꯜ ꯆꯤꯐ ꯃꯤꯅꯤꯁꯇꯔ ꯏꯍꯥꯏ ꯍꯥꯏꯒꯟꯗꯦ꯫ ꯑꯗꯨꯅ ꯉꯁꯥꯏꯃꯛ I was really surprised, memorandum ꯄꯤꯕ ꯂꯥꯛꯄꯗ ꯑꯣꯅꯔꯦꯕꯜ ꯆꯤꯐ ꯃꯤꯅꯤꯁꯇꯔꯅ ꯃꯗꯨꯒꯤꯗꯨ ꯌꯥꯒꯗꯧ ꯃꯥꯟꯗꯦꯅ ꯖꯁ ꯐꯦꯁꯇ ꯍꯥꯏꯌꯦꯕ꯫ ꯑꯗꯨꯅ ꯑꯩꯈꯣꯏꯅ ꯈꯟꯖꯕ ꯃꯇꯝꯗ ꯄꯣꯂꯤꯇꯤꯛꯁ ꯇꯧꯕ ꯍꯥꯏꯕꯁꯤ ꯄ꯭ꯔꯖꯥꯒꯤ ꯋꯦꯜꯐꯤꯌꯥꯔꯒꯤ, ꯄ꯭ꯔꯖꯥꯒꯤ ꯐꯅꯅꯕꯗꯃꯛꯇ ꯇꯧꯕꯅꯤ꯫ ꯊꯤꯟꯒꯥꯏꯅꯅꯕ ꯄꯣꯂꯤꯇꯤꯛꯁ ꯇꯧꯕ ꯅꯠꯇꯦꯕ꯫ Keep on attacking to the honourable Chief Minister and honourable governmentꯁꯦ, ꯃꯈꯣꯏꯁꯤꯡꯁꯤ ꯑꯩꯈꯣꯏ, ꯑꯩꯗꯤ ꯏꯪꯒ꯭ꯔꯥꯖꯤ ꯌꯥꯝ ꯍꯩꯕ ꯃꯤꯗꯤ ꯅꯠꯇꯦ꯫ ꯏꯪꯒ꯭ꯔꯥꯖꯤꯗ ꯑꯅꯤꯈꯛ ꯂꯩ, ꯑꯃꯅ ꯃꯦꯜꯐꯦꯛꯇꯔ ꯍꯥꯏꯕ ꯑꯃ, ꯑꯃꯅ ꯕꯦꯅꯤꯐꯦꯛꯇꯔ ꯍꯥꯏꯕ ꯑꯃ꯫ Those who gives benefits, those who give benefit to the people, benefactory. Malefactor, who always try to criticize, enmity ꯍꯦꯟꯒꯠꯅꯅꯕ ꯇꯧꯕ꯫ ꯄꯣꯂꯤꯇꯤꯀꯦꯜ ꯒꯦꯟ ꯇꯧꯅꯕꯒꯤꯗꯃꯛꯇ ꯇꯧꯕ ꯃꯌꯥꯝ ꯑꯃ ꯑꯩꯈꯣꯏꯅ ꯇꯥꯕ ꯐꯪꯉꯦꯕ꯫ ꯑꯩꯈꯣꯏ ꯉꯥꯡꯉꯣꯏꯅ ꯉꯥꯡꯗꯕꯅꯤ꯫ ꯉꯔꯥꯡ ꯈꯛꯇ ꯔꯥꯖꯅꯤꯇꯤꯗ ꯌꯥꯎꯕ ꯃꯤꯅ ꯉꯁꯤ ꯑꯣꯖꯥ ꯑꯣꯏꯈ꯭ꯔꯦ ꯔꯥꯖꯅꯤꯇꯤꯒꯤ꯫ ꯉꯔꯥꯡ ꯈꯛꯇ heads out from the egg as a politician, become a master of politics today. ꯑꯁꯤꯅꯦ ꯑꯩꯈꯣꯏꯅ ꯌꯥꯝ ꯆꯦꯛꯁꯤꯟꯒꯗꯧꯕꯁꯦ꯫ We have to be very careful of these people. ꯑꯗꯨꯅ ꯑꯩꯅ ꯄꯣꯂꯤꯇꯤꯛꯁꯀꯤ ꯃꯔꯝꯗ ꯑꯁꯤ ꯈꯛꯇꯪ ꯍꯥꯏꯖꯒꯦ꯫ ꯃꯊꯪꯗ ꯁ꯭ꯄꯣꯔꯠꯁꯀꯤ꯫ Honourable Chief Minister himself is a good sports person. National player ꯑꯣꯏꯔꯛꯏ ꯃꯥ, ꯑꯣꯅꯔꯦꯕꯜ ꯆꯤꯐ ꯃꯤꯅꯤꯁꯇꯔꯁꯦ꯫ ꯅꯦꯁꯅꯦꯜ ꯄ꯭ꯂꯦꯌꯔ ꯑꯣꯏꯔꯛꯄꯅꯤ꯫ ꯑꯗꯨꯅ ꯃꯥꯒꯤ ꯐꯣꯀꯁ, ꯃꯥꯒꯤ ꯑꯅꯤꯡꯕꯁꯤ ꯅꯍꯥꯔꯣꯜꯁꯤꯡꯁꯤ ꯃꯁꯥ ꯃꯎ ꯐꯅ ꯊꯝꯅꯅꯕ ꯍꯣꯠꯅꯕꯗ ꯁ꯭ꯄꯣꯔꯠꯁꯤ ꯌꯥꯝ ꯃꯊꯧ ꯇꯥꯏ꯫ ꯗꯤꯁꯤꯄ꯭ꯂꯤꯟ ꯁꯦꯝꯅꯅꯕ ꯍꯣꯠꯅꯕ, ꯃꯥꯒꯤ ꯃꯣꯔꯦꯜ ꯀꯦꯔꯦꯛꯇꯔ ꯁꯦꯝꯅꯅꯕ ꯍꯣꯠꯅꯕꯗ ꯑꯩꯈꯣꯏ ꯁ꯭ꯄꯣꯔꯠꯁꯤ ꯌꯥꯝ ꯃꯊꯧ ꯇꯥꯏ꯫ ꯑꯗꯨꯅ ꯑꯣꯅꯔꯦꯕꯜ ꯆꯤꯐ ꯃꯤꯅꯤꯁꯇꯔꯒꯤ ꯚꯤꯖꯟ ꯃꯈꯥꯗ ꯁ꯭ꯄꯣꯔꯠꯁꯀꯤ ꯁꯤꯕ꯭ꯂꯤꯡ ꯁ꯭ꯄꯣꯔꯠꯁ ꯄꯔꯁꯟꯁꯤꯡꯁꯤ ꯐꯒꯠꯅꯅꯕ ꯑꯦꯕ꯭ꯔꯤ ꯚꯤꯂꯦꯖꯁꯤꯡꯁꯤꯗ ꯄ꯭ꯂꯦꯒ꯭ꯔꯥꯎꯟ ꯊꯝꯅꯅꯕꯒꯤ ꯃꯍꯥꯛꯀꯤ ꯄ꯭ꯔꯣꯒ꯭ꯔꯥꯝ ꯑꯃ ꯂꯩ꯫ OVOP, One Village One Playground ꯑꯃ ꯑꯣꯜꯔꯦꯗꯤ ꯂꯣꯟꯆ ꯇꯧꯕ ꯍꯧꯈ꯭ꯔꯦ꯫ ꯃꯗꯨꯒꯤ ꯈꯨꯗꯣꯡꯆꯥꯕꯗꯨ ꯃꯐꯝ ꯑꯁꯤꯗꯗꯤ ꯄ꯭ꯂꯦꯒ꯭ꯔꯥꯎꯟ ꯑꯣꯜꯔꯦꯗꯤ ꯂꯩꯔꯕꯅꯤꯅ, ꯑꯇꯣꯞ ꯑꯇꯣꯞꯄ ꯈꯨꯡꯒꯪꯒꯤ ꯃꯤ ꯂꯥꯛꯄꯤꯔꯤꯕꯁꯤꯡꯒꯤ ꯃꯐꯝꯗ ꯄ꯭ꯂꯦꯒ꯭ꯔꯥꯎꯟ ꯂꯩꯍꯧꯗꯕꯁꯤꯡꯗꯨ through the honourable MLA, who is the chief host of this conference cum sports meet, ꯑꯩꯒꯤ ꯏꯅꯥꯎ ꯂꯩꯁꯤꯌꯣ ꯀꯩꯁꯤꯡ, ꯑꯣꯅꯔꯦꯕꯜ MLAꯗꯒꯤ ꯊ꯭ꯔꯨꯗꯒꯤ ꯇꯧꯕꯤꯕ ꯌꯥꯒꯅꯤ꯫ ꯃꯁꯤꯗ ꯅꯠꯇꯦ, ꯑꯣꯅꯔꯦꯕꯜ ꯆꯤꯐ ꯃꯤꯅꯤꯁꯇꯔꯅ ꯈꯟꯕꯁꯤ ꯂꯩꯍꯧꯔꯤꯕ ꯃꯤ ꯁ꯭ꯄꯣꯔꯠꯁ ꯄꯔꯁꯟꯗꯤ ꯑꯣꯏꯕ, ꯌꯥꯝꯅ ꯅꯦꯁꯅꯦꯜꯒꯤ ꯂꯦꯚꯦꯜꯗꯗꯤ ꯊꯣꯛꯑꯀꯥꯟꯗ ꯃꯦꯗꯜ ꯐꯪꯍꯧꯗꯕ, ꯃꯦꯗꯜ ꯐꯪꯕ ꯃꯈꯩꯗꯤ ꯑꯌꯥꯝꯕꯅ ꯒꯚꯔꯟꯃꯦꯟꯠꯒꯤ ꯏꯝꯄ꯭ꯂꯣꯏꯃꯦꯟꯠ ꯑꯣꯏꯕ ꯌꯥꯎꯈ꯭ꯔꯦ꯫ ꯑꯣꯏꯍꯧꯗꯕ ꯃꯌꯥꯝꯗꯨꯒꯤ ꯂꯥꯏꯐꯁꯤ ꯀꯔꯝꯍꯥꯏꯅ ꯂꯦꯜꯂꯝꯒꯅꯤ? ꯃꯥꯅ ꯈꯟꯕꯅꯤꯀꯣ, ꯑꯣꯅꯔꯦꯕꯜ ꯆꯤꯐ ꯃꯤꯅꯤꯁꯇꯔꯅ꯫ ꯑꯗꯨꯅ ꯅꯦꯁꯅꯦꯜ ꯄ꯭ꯂꯦꯌꯔ ꯑꯣꯏꯔꯨꯔꯕ ꯑꯐꯕ ꯁꯥꯟꯅꯔꯣꯏ ꯃꯌꯥꯝ ꯂꯩꯔꯝꯕꯁꯤꯡ, ꯒꯚꯔꯟꯃꯦꯟꯠꯒꯤ ꯖꯣꯕꯀꯤ ꯑꯣꯄꯣꯔꯆꯨꯅꯤꯇꯤꯗꯤ ꯐꯪꯈꯤꯗ꯭ꯔꯕ ꯀꯥꯡꯕꯨꯁꯦ, ꯃꯈꯣꯏꯗꯁꯨ ꯑꯩꯈꯣꯏꯅ ꯄꯦꯟꯁꯟ ꯄꯤꯌꯦꯕ꯫ He launched in 2023 sports person retire ꯇꯧꯔꯕꯁꯤꯡꯁꯤꯒꯤꯁꯨ ꯑꯩꯈꯣꯏ ꯄꯩꯁꯥ ꯄꯤꯌꯦꯕ, ꯄꯦꯟꯁꯟ ꯄꯤꯔꯤꯑꯕ꯫ ꯑꯗꯨꯗ ꯅꯠꯇꯦ, ꯍꯣꯔꯦꯟ ꯑꯣꯅꯔꯦꯕꯜ ꯆꯤꯐ ꯃꯤꯅꯤꯁꯇꯔꯅ ꯃꯌꯥꯝ ꯍꯥꯏꯕꯤꯔꯛꯀꯅꯤ꯫ ꯑꯩꯈꯣꯏ ꯁꯥꯟꯅ ꯈꯣꯠꯅꯕꯁꯤꯅ ꯉꯁꯥꯏ ꯑꯩꯅ ꯍꯥꯏꯖꯕꯗꯣ, ꯑꯩꯈꯣꯏ ꯄꯨꯟꯁꯤꯟꯕ ꯉꯝꯃꯦ꯫ ꯑꯩꯈꯣꯏꯁꯦ ꯀꯣꯜ ꯋꯥꯔ ꯂꯩꯔꯕ ꯐꯥꯎꯕꯗ ꯑꯩꯈꯣꯏ ꯁꯥꯟꯅꯕꯅ ꯑꯩꯈꯣꯏꯁꯦ ꯄꯨꯟꯁꯤꯟꯕ ꯉꯝꯃꯦꯕ꯫ ꯑꯗꯨꯅ ꯁꯥꯟꯅ ꯈꯣꯠꯅꯕꯁꯤ ꯌꯥꯝꯅ ꯃꯊꯧ ꯇꯥꯏ꯫ ꯃꯁꯤꯗ ꯄꯥꯡꯕ ꯌꯥꯕ ꯃꯇꯦꯡ ꯑꯩꯈꯣꯏ ꯑꯣꯅꯔꯦꯕꯜ ꯆꯤꯐ ꯃꯤꯅꯤꯁꯇꯔꯅ ꯉꯁꯤ ꯄꯥꯡꯗꯨꯅ ꯂꯥꯛꯄꯤꯔꯤ꯫ ꯇꯨꯡꯗ ꯂꯥꯛꯀꯗꯧꯕ ꯀꯌꯥꯗꯁꯨ ꯑꯩꯈꯣꯏ ꯃꯇꯦꯡ ꯁꯣꯏꯗꯅ ꯁꯔꯀꯥꯔ ꯑꯁꯤꯅ, under the dynamic leadership of our Honourable Chief Minister, ꯃꯇꯦꯡ ꯄꯥꯡꯈꯤꯒꯅꯤ ꯍꯥꯏꯕꯒꯤ ꯑꯆꯦꯠꯄ ꯊꯥꯖꯕ ꯑꯁꯤ ꯊꯝꯖꯕꯒ ꯂꯣꯏꯅꯅ ꯑꯩ ꯑꯃꯨꯛꯀ ꯍꯟꯅ 33rd General Conference cum Sports Meet 2025 ꯑꯁꯦ ꯃꯄꯨꯡ ꯐꯥꯅ ꯅꯤꯡꯊꯤꯖꯅ ꯑꯁꯣꯏ ꯑꯉꯥꯝ ꯌꯥꯎꯗꯅ ꯄꯥꯡꯊꯣꯛꯄ ꯉꯝꯕ ꯑꯣꯏꯔꯁꯅꯨ ꯍꯥꯏꯗꯅ ꯑꯩꯍꯥꯛ ꯏꯁꯣꯔꯗ ꯈꯨꯔꯨꯝꯖꯕꯒ ꯂꯣꯏꯅꯅ ꯃꯌꯥꯝ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯖꯩ ꯍꯤꯟꯗ꯫ Thank you.